ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯅꯨꯃꯤꯠ 5ꯅꯤ ꯆꯠꯊꯒꯗꯕ ꯑꯦꯅꯨꯋꯦꯜ ꯑꯥꯔꯠ ꯑꯦꯛꯖꯤꯕꯤꯁꯟ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯑꯥꯔꯠ ꯒꯦꯂꯔꯤꯗ ꯍꯧꯗꯣꯛꯈ꯭ꯔꯦ꯫ ꯏꯂꯦꯛꯁꯟ ꯀꯃꯤꯁꯟ ꯑꯣꯐ ꯏꯟꯗꯤꯌꯥꯅ ꯃꯤꯈꯜꯒ ꯃꯔꯤ ꯂꯩꯅꯕ ꯊꯕꯛ ꯊꯧꯔꯝꯁꯤꯡꯒꯤꯗꯃꯛ ꯁꯤꯡꯒꯜ ꯄꯣꯏꯟꯠ ꯑꯦꯞ ECINET ꯑꯊꯨꯕ ꯃꯇꯝꯒꯤ ꯃꯅꯨꯡꯗ ꯄꯨꯊꯣꯛꯂꯒꯅꯤ꯫ ꯑꯍꯥꯟꯕ World Audio Visual and Entertainment Summit WAVES 2025 ꯉꯁꯤ ꯃꯨꯝꯕꯥꯏꯗ ꯂꯣꯏꯁꯤꯜꯂꯒꯅꯤ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯕꯟꯗꯤ ꯁꯟꯖꯌ ꯀꯨꯃꯥꯔꯅ ꯃꯥꯋꯤꯁꯠꯁꯤꯡꯒ ꯋꯥꯔꯤ ꯁꯥꯅꯕꯒꯤ ꯋꯥꯐꯝ ꯂꯩꯇꯦ ꯍꯥꯏꯅ ꯁꯦꯡꯗꯣꯛꯈ꯭ꯔꯦ ꯑꯃꯁꯨꯡ ꯈꯦꯂꯣ ꯏꯟꯗꯤꯌꯥ ꯌꯨꯊ ꯒꯦꯝꯁ 2025 ꯕꯤꯍꯥꯔꯒꯤ ꯄꯥꯠꯅꯥꯗ ꯍꯧꯗꯣꯛꯈ꯭ꯔꯦ꯫ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯄꯥꯎꯅꯝ ꯒꯨꯅꯤꯟꯗ꯭ꯔꯣꯅ ꯍꯥꯏꯔꯤ, ꯌꯨꯅꯤꯚꯔꯁꯤꯇꯤ ꯑꯁꯤ ꯂꯤꯡꯈꯠꯈꯤꯕ ꯀꯨꯏꯗ꯭ꯔꯕꯁꯨ, ꯃꯁꯤꯒꯤ ꯃꯍꯩꯔꯣꯏꯁꯤꯡꯒꯤ ꯍꯩꯊꯣꯏ ꯁꯤꯡꯊꯣꯏꯕꯗꯤ ꯄꯨꯝꯅꯃꯛꯇꯒꯤ ꯃꯥꯡꯖꯤꯜ ꯊꯥꯔꯤ꯫ ꯍꯧꯈꯤꯕ ꯆꯍꯤ 2023ꯗ ꯑꯋꯥꯡ ꯅꯣꯡꯄꯣꯛ ꯚꯥꯔꯠꯀꯤ ꯔꯥꯖ꯭ꯌꯁꯤꯡꯒꯤ ꯑꯣꯏꯕ ꯌꯨꯊ ꯐꯦꯁꯇꯤꯚꯦꯜꯗ ꯌꯨꯅꯤꯚꯔꯁꯤꯇꯤ ꯑꯁꯤꯅ ꯑꯣꯚꯔꯑꯣꯜ ꯇꯤꯝ ꯆꯦꯝꯄꯤꯌꯟ ꯇꯥꯈꯤ꯫ ꯅꯨꯃꯤꯠ 5ꯅꯤ ꯆꯨꯞꯅ ꯆꯠꯊꯒꯗꯕ ꯑꯦꯅꯨꯋꯦꯜ ꯑꯥꯔꯠ ꯑꯦꯛꯖꯤꯕꯤꯁꯟ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯑꯥꯔꯠ ꯒꯦꯂꯔꯤꯗ ꯍꯧꯗꯣꯛꯂꯗꯨꯅ ꯁ꯭ꯔꯤ ꯒꯨꯅꯤꯟꯗ꯭ꯔꯣꯅ ꯍꯥꯏ, ꯃꯅꯤꯄꯨꯔ ꯌꯨꯅꯤꯚꯔꯁꯤꯇꯤ ꯑꯣꯐ ꯀꯜꯆꯔ ꯑꯁꯤ ꯃꯥꯂꯦꯝꯒꯤ ꯊꯥꯛꯇ ꯃꯥꯡꯖꯤꯜ ꯊꯥꯅ ꯆꯠꯂꯤꯕ ꯌꯨꯅꯤꯚꯔꯁꯤꯇꯤ ꯑꯃꯅꯤ꯫ ꯐꯤꯖꯤꯀꯦꯜꯒꯤ ꯑꯣꯏꯕ ꯏꯟꯐ꯭ꯔꯥꯁ꯭ꯇ꯭ꯔꯛꯆꯔꯗ ꯑꯇꯣꯞꯄ ꯔꯥꯖ꯭ꯌꯁꯤꯡꯗꯒꯤ ꯁꯣꯠꯊꯔꯕꯁꯨ, ꯑꯦꯀꯥꯗꯃꯤꯛ ꯑꯃꯁꯨꯡ ꯄꯔꯐꯣꯔꯃꯦꯟꯁꯇꯗꯤ ꯌꯨꯅꯤꯚꯔꯁꯤꯇꯤ ꯑꯁꯤꯅ ꯃꯥꯡꯖꯤꯜ ꯊꯥꯔꯤ꯫ ꯃꯍꯥꯛꯅ ꯍꯥꯏ꯫ 2023ꯗ ꯅꯣꯔꯊ ꯏꯁꯠꯀꯤ ꯑꯣꯏꯕ ꯌꯨꯊ ꯐꯦꯁꯇꯤꯚꯦꯜꯗ ꯃꯅꯤꯄꯨꯔ ꯌꯨꯅꯤꯚꯔꯁꯤꯇꯤ ꯑꯣꯐ ꯀꯜꯆꯔꯅ ꯃꯁꯤ ꯑꯣꯚꯔꯑꯣꯜ ꯇꯤꯝ ꯆꯦꯝꯄꯤꯌꯟ ꯂꯧꯔꯛꯈꯤ꯫ ꯑꯣꯚꯔꯑꯣꯜ ꯇꯤꯝ ꯆꯦꯝꯄꯤꯌꯟ ꯂꯧꯔꯛꯄꯁꯤ ꯅꯠꯇꯅ ꯚꯤꯖꯨꯋꯦꯜ ꯑꯥꯔꯠ ꯗꯤꯄꯥꯔꯠꯃꯦꯟꯠꯀꯤ ꯃꯍꯩꯔꯣꯏꯁꯤꯡꯁꯤꯅ ꯒꯣꯜꯗ ꯃꯁꯤꯡ ꯈ꯭ꯋꯥꯏꯗꯒꯤ ꯍꯦꯟꯅ ꯂꯧꯈꯤ꯫ ꯑꯅꯤꯁꯨꯕ, ꯑꯗꯨꯒ ꯆꯍꯤꯗꯨꯃꯛꯇꯗ ꯍꯥꯏꯔꯤꯕ ꯅꯦꯁꯅꯦꯜ ꯂꯦꯚꯦꯜꯗꯁꯨ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯤꯖꯨꯋꯦꯜ ꯑꯥꯔꯠꯀꯤ ꯁꯥꯇ꯭ꯔꯁꯤꯡꯁꯤꯅ ꯒꯣꯜꯗ ꯑꯗꯨꯝ ꯂꯧꯈꯤ꯫ ꯑꯗꯨꯃꯥꯏꯅ ꯇꯧꯗꯅ ꯊꯪꯅ ꯊꯪꯅ ꯁꯤꯟꯁ 2023ꯗꯒꯤꯅ 2025ꯀꯤ ꯖꯅꯋꯥꯔꯤ ꯐꯥꯎꯕꯗ ꯇꯧꯈꯤꯕ regional and as well as ꯅꯦꯁꯅꯦꯜꯒꯤ ꯑꯁꯤꯒꯨꯝꯕ ꯑꯥꯔꯠ ꯑꯦꯛꯖꯤꯕꯤꯁꯟ, ꯌꯨꯊ ꯐꯦꯁꯇꯤꯚꯦꯜ, ꯃꯁꯤ ꯑꯣꯜ ꯏꯟꯗꯤꯌꯥꯒꯤ ꯑꯣꯏꯕꯅꯤꯀꯣ, ꯃꯁꯤꯗ ꯊꯪꯅ ꯊꯪꯅꯅ ꯒꯣꯜꯗ ꯂꯧꯕꯁꯦ ꯃꯅꯤꯄꯨꯔ ꯌꯨꯅꯤꯚꯔꯁꯤꯇꯤ ꯑꯣꯐ ꯀꯜꯆꯔꯁꯤꯅꯦ꯫ ꯑꯣꯜ ꯏꯟꯗꯤꯌꯥ ꯂꯦꯚꯦꯜꯗꯁꯨ ꯃꯁꯤꯒꯤ ꯔꯦꯀꯣꯔꯗꯁꯦ ꯊꯨꯒꯥꯏꯗ꯭ꯔꯦꯅ ꯑꯩꯅ ꯈꯟꯖꯩ꯫ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯗꯤꯄꯥꯔꯠꯃꯦꯟꯠ ꯑꯣꯐ ꯚꯤꯖꯨꯋꯦꯜ ꯑꯥꯔꯠꯅ ꯁꯤꯟꯕ ꯃꯦꯂꯥ ꯑꯗꯨꯗ ꯄꯨꯟꯅ ꯑꯥꯔꯠ ꯋꯥꯔꯛ 150 ꯍꯦꯟꯅ ꯎꯠꯂꯤ꯫ ꯊꯧꯔꯝꯗꯨꯗ ꯄꯦꯟꯇꯤꯡ, ꯁ꯭ꯀꯜꯞꯆꯔ, ꯑꯦꯄ꯭ꯂꯥꯏꯗ ꯑꯥꯔꯠ ꯑꯃꯁꯨꯡ ꯒ꯭ꯔꯥꯐꯤꯛꯁ ꯑꯥꯔꯠ ꯋꯥꯔꯛꯀꯤ ꯈꯟꯒꯠꯂꯕ ꯃꯤꯑꯣꯏ 15ꯗ ꯃꯅꯥ ꯃꯊꯨꯝꯁꯨ ꯄꯤꯈꯤ꯫ ꯏꯊꯅꯣ ꯍꯦꯔꯤꯇꯦꯖ ꯀꯥꯎꯟꯁꯤꯜ, ꯍꯦꯔꯤꯀꯣꯅ ꯁꯤꯟꯗꯨꯅ 12ꯁꯨꯕ ꯁ꯭ꯇꯦꯠ ꯂꯦꯚꯦꯜ ꯈꯪꯃꯤꯟꯅꯁꯤ ꯏꯔꯝꯗꯝ ꯀ꯭ꯋꯤꯖ ꯀꯝꯄꯤꯇꯤꯁꯟ ꯉꯁꯤ ꯀꯣꯂꯦꯖ ꯑꯅꯤꯗ ꯄꯥꯡꯊꯣꯛꯈ꯭ꯔꯦ꯫ ꯋꯥꯏꯈꯣꯝ ꯃꯅꯤ ꯒꯔꯜꯁ ꯀꯣꯂꯦꯖ ꯑꯃꯗꯤ JP women's ꯀꯣꯂꯦꯖꯇ ꯄꯥꯡꯊꯣꯛꯈꯤꯕ ꯀꯝꯄꯤꯇꯤꯁꯟꯗ ꯄꯨꯟꯅ ꯀꯝꯄꯤꯇꯤꯇꯔ 350 ꯍꯦꯟꯕꯅ ꯁꯔꯨꯛ ꯌꯥꯈꯤ꯫ ꯀꯝꯄꯤꯇꯤꯁꯟ ꯑꯁꯤꯒꯤ ꯃꯇꯥꯡꯗ ꯍꯦꯔꯤꯀꯣꯟꯒꯤ ꯁꯦꯀ꯭ꯔꯦꯇꯔꯤ ꯖꯦꯅꯔꯦꯜ ꯑꯍꯩꯕꯝ ꯑꯥꯅꯟꯅ ꯍꯥꯏ, ꯍꯧꯖꯤꯛ ꯂꯩꯔꯤꯕ ꯃꯤꯔꯣꯜ ꯑꯃꯗꯤ ꯍꯧꯔꯛꯂꯤꯕ ꯃꯍꯩꯔꯣꯏꯁꯤꯡꯕꯨ ꯂꯝꯗꯝ ꯑꯁꯤꯒꯤ ꯃꯔꯝꯗ ꯅꯤꯡꯊꯤꯅ ꯈꯪꯍꯟꯅꯕꯒꯤ ꯄꯥꯟꯗꯝꯗ ꯀꯝꯄꯤꯇꯤꯁꯟ ꯑꯁꯤ ꯄꯥꯡꯊꯣꯛꯄꯅꯤ꯫ ꯃꯁꯤꯅ ꯑꯁꯦꯡꯕ ꯃꯔꯩꯕꯥꯛ ꯅꯤꯡꯕꯒꯤ ꯋꯥꯈꯜꯂꯣꯟꯁꯨ ꯍꯦꯟꯅ ꯄꯣꯛꯍꯟꯕ ꯉꯝꯍꯟꯒꯅꯤ꯫ ꯅꯣꯅꯦ ꯖꯤꯂꯥꯒꯤ ꯀꯇꯥꯡ ꯑꯃꯗꯤ ꯗꯤꯀꯤꯎꯔꯝ ꯈꯨꯜꯒꯤ ꯂꯣꯟꯅꯕꯗ ꯕꯔꯥꯛ ꯇꯨꯔꯦꯜꯒꯤ ꯃꯊꯛꯇ ꯁꯥꯕ ꯕꯔꯥꯛ ꯊꯣꯡ ꯃꯥꯜ ꯄꯨꯕ ꯒꯥꯔꯤꯁꯤꯡ ꯆꯠꯄ ꯌꯥꯗꯅ ꯂꯩꯔꯛꯄ ꯆꯍꯤ 6ꯂꯣꯝ ꯐꯥꯔꯛꯂꯦ ꯍꯥꯏꯔꯤ꯫ ꯀꯣꯟꯐꯨꯡ ꯚꯤꯂꯦꯖ ꯑꯣꯊꯣꯔꯤꯇꯤꯒꯤ ꯃꯦꯝꯕꯔ ꯃꯅꯤꯡꯂꯨꯡꯕꯥꯎ ꯅ꯭ꯌꯨꯃꯥꯏꯅ ꯐꯣꯡꯗꯣꯔꯛꯄꯒꯤ ꯃꯇꯨꯡ ꯏꯟꯅ, ꯍꯥꯏꯔꯤꯕ ꯊꯣꯡ ꯑꯁꯤꯗ ꯃꯥꯜ ꯄꯨꯕ ꯒꯥꯔꯤꯁꯤꯡ ꯆꯠꯊꯣꯛ ꯆꯠꯁꯤꯟ ꯇꯧꯕ ꯌꯥꯗꯕꯗ ꯅꯠꯇꯅ, ꯆꯨꯝꯅꯒꯤ ꯒꯥꯔꯤ ꯃꯆꯥꯁꯤꯡ ꯐꯥꯎꯕ ꯆꯠꯊꯣꯛ ꯆꯠꯁꯤꯟ ꯇꯧꯕꯗ ꯈꯨꯗꯣꯡꯆꯥꯗꯕ ꯃꯥꯌꯣꯛꯅꯔꯦ꯫ ꯊꯣꯡ ꯑꯁꯤ ꯁꯦꯝꯖꯤꯟꯕꯤꯅꯕ ꯍꯟꯖꯤꯟ ꯍꯟꯖꯤꯟ ꯍꯥꯏꯈ꯭ꯔꯕꯁꯨ ꯉꯁꯤ ꯐꯥꯎꯕꯗ ꯁꯦꯝꯕꯤꯗꯅ ꯂꯩꯔꯤ ꯍꯥꯏꯅ ꯃꯔꯤ ꯂꯩꯅꯕ ꯑꯣꯊꯣꯔꯤꯇꯤꯒꯤ ꯄꯨꯛꯅꯤꯡ ꯆꯤꯡꯁꯤꯜꯂꯤ꯫ ꯔꯥꯖ꯭ꯌ ꯁꯔꯀꯥꯔꯒꯤ ꯁꯦꯅꯤꯌꯔ AO IT Elangbam Anand ꯁꯤꯡꯕꯨ ꯃꯦꯗꯤꯌꯥꯒꯤ ꯁ꯭ꯇꯦꯠ ꯅꯣꯗꯦꯜ ꯑꯣꯐꯤꯁꯥꯔ ꯑꯣꯏꯅ ꯍꯥꯞꯈ꯭ꯔꯦ꯫ ꯃꯁꯤꯒꯤ ꯃꯇꯥꯡꯗ ꯔꯥꯖ꯭ꯌꯒꯤ ꯑꯦꯁꯤꯁꯇꯦꯟꯠ ꯆꯤꯐ ꯏꯂꯦꯛꯇꯣꯔꯦꯜ ꯑꯣꯐꯤꯁꯥꯔꯅ ꯍꯨꯀꯨꯝ ꯑꯃ ꯊꯣꯛꯈ꯭ꯔꯦ꯫ ꯏꯝꯐꯥꯜ ꯏꯁ ꯖꯤꯂꯥꯒꯤ ꯈꯦꯇ꯭ꯔꯤ ꯑꯋꯥꯡ ꯂꯩꯀꯥꯏꯗ ꯂꯩꯕ ꯄ꯭ꯔꯤꯟꯁꯇꯟ ꯏꯟꯇꯔꯅꯦꯁꯅꯦꯜ ꯁ꯭ꯀꯨꯜꯒꯤ ꯒꯦꯠꯇ ꯕꯣꯝ ꯑꯃ ꯊꯝꯖꯤꯜꯂꯝꯂꯦ꯫ ꯄꯨꯂꯤꯁꯀꯤ ꯄꯥꯎꯅ ꯍꯥꯏ, ꯉꯁꯤ ꯑꯌꯨꯛ ꯄꯨꯡ 6 ꯑꯗꯨꯋꯥꯏꯗ ꯕꯣꯝ ꯂꯩꯔꯝꯂꯦ ꯍꯥꯏꯕꯒꯤ ꯄꯥꯎ ꯐꯪꯕꯗꯒꯤ ꯄꯨꯂꯤꯁꯅ ꯃꯐꯝ ꯑꯗꯨꯗ ꯆꯪꯁꯤꯟꯈꯤ꯫ ꯕꯣꯝ ꯑꯗꯨ ꯂꯧꯈꯠꯂꯕ ꯇꯨꯡꯗ ꯗꯤꯁꯄꯣꯖ ꯇꯧꯈ꯭ꯔꯦ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯏꯂꯦꯛꯁꯟ ꯀꯃꯤꯁꯟꯅ ꯑꯊꯨꯕ ꯃꯇꯝꯒꯤ ꯃꯅꯨꯡꯗ ꯁ꯭ꯇꯦꯛꯍꯣꯜꯗꯔꯁꯤꯡꯒꯤꯗꯃꯛ ꯁꯤꯡꯒꯜ ꯄꯣꯏꯟꯠ ꯑꯦꯞ ECINET ꯍꯧꯗꯣꯛꯂꯒꯅꯤ꯫ ꯆꯦꯔꯣꯜ ꯑꯃꯗ ꯀꯃꯤꯁꯟꯅ ꯍꯥꯏ, ꯑꯅꯧꯕ ꯋꯥꯟ ꯁ꯭ꯇꯣꯞ ꯄ꯭ꯂꯦꯠꯐꯣꯔꯝ ECINET ꯑꯁꯤꯅ ꯏꯂꯦꯛꯁꯟ ꯀꯃꯤꯁꯟꯒꯤ ꯍꯧꯖꯤꯛ ꯁꯤꯖꯤꯟꯅꯔꯤꯕ ꯃꯣꯕꯥꯏꯜ ꯑꯃꯁꯨꯡ ꯋꯦꯕ ꯑꯦꯄ꯭ꯂꯤꯀꯦꯁꯟ 40 ꯍꯦꯟꯅ ꯁꯝꯅꯍꯜꯂꯒꯅꯤ꯫ ꯆꯦꯔꯣꯜ ꯑꯗꯨꯅ ꯍꯥꯏ, ꯚꯣꯇꯔꯁꯤꯡ, ꯏꯂꯦꯛꯁꯟ ꯑꯣꯐꯤꯁꯤꯌꯦꯜꯁꯤꯡ, ꯔꯥꯖꯅꯤꯇꯤ ꯗꯣꯜꯁꯤꯡ ꯑꯃꯁꯨꯡ ꯁꯤꯚꯤꯜ ꯁꯣꯁꯥꯏꯇꯤꯒꯤ ꯃꯔꯤ ꯂꯩꯅꯕ ꯃꯤꯑꯣꯏꯁꯤꯡꯒꯤꯗꯃꯛ ꯀꯃꯤꯁꯟꯅ ꯑꯅꯧꯕ ꯌꯨꯖꯔ ꯐ꯭ꯔꯦꯟꯂꯤ ꯗꯤꯖꯤꯇꯦꯜ ꯏꯟꯇꯔꯐꯦꯁ ꯄꯨꯊꯣꯛꯂꯦ꯫ ECI net app ꯑꯁꯤꯅ ꯃꯤꯈꯜꯒ ꯃꯔꯤ ꯂꯩꯅꯕ ꯗꯦꯇꯥꯁꯤꯡ ꯃꯈꯣꯏꯒꯤ ꯀꯝꯄ꯭ꯌꯨꯇꯔ ꯅꯠꯇ꯭ꯔꯒ ꯁ꯭ꯃꯥꯔꯠ ꯐꯣꯟꯁꯤꯡꯗ ꯌꯦꯡꯕ ꯌꯥꯍꯜꯂꯒꯅꯤ꯫ ꯕꯤꯁꯅꯨꯄꯨꯔ ꯖꯤꯂꯥꯒꯤ ꯑꯣꯏꯅꯥꯝ ꯍꯥꯏ ꯁ꯭ꯀꯨꯜꯗ ꯅꯣꯡꯃꯒꯤ ꯑꯣꯏꯕ NCC ꯀꯦꯗꯦꯠꯁꯤꯡꯒꯤ ꯐꯥꯔꯁ ꯑꯦꯗ ꯇ꯭ꯔꯦꯅꯤꯡ ꯄꯤꯕꯒꯤ ꯊꯧꯔꯝ ꯑꯃ ꯉꯁꯤ ꯄꯥꯡꯊꯣꯛꯈ꯭ꯔꯦ꯫ ꯊꯧꯔꯝ ꯑꯁꯤ ꯊꯥ ꯑꯃ ꯆꯨꯞꯅ ꯆꯠꯊꯒꯗꯕ ꯋꯥꯔꯜꯗ ꯔꯦꯗ ꯀ꯭ꯔꯣꯁ ꯗꯦꯒꯤ ꯁꯔꯨꯛ ꯑꯃ ꯑꯣꯏꯅ ꯄꯥꯡꯊꯣꯛꯄꯅꯤ꯫ ꯊꯧꯔꯝ ꯑꯁꯤ ꯖꯤꯂꯥ ꯑꯗꯨꯒꯤ ꯗꯦꯄꯨꯇꯤ ꯀꯃꯤꯁꯅꯔꯒꯤ ꯃꯤꯠꯌꯦꯡ ꯃꯈꯥꯗ Indian Red Cross Society Bishnupur Branch, 33ꯁꯨꯕ Assam Rifles, Lions Club Oinam, Oinam High School ꯑꯃꯗꯤ ꯁꯌꯥꯇꯞ ꯐꯥꯎꯟꯗꯦꯁꯟꯅ ꯈꯨꯠꯁꯝꯅꯗꯨꯅ ꯁꯤꯟꯕꯅꯤ꯫ ꯊꯧꯔꯝ ꯑꯗꯨꯗ ꯖꯤꯂꯥ ꯑꯁꯤꯒꯤ ꯅꯍꯥꯁꯤꯡꯗ ꯂꯝꯕꯤꯒꯤ ꯈꯨꯗꯣꯡꯊꯤꯕ ꯊꯣꯛꯂꯛꯄꯗ ꯑꯃꯗꯤ ꯈꯪꯍꯧꯗꯅ ꯊꯣꯛꯂꯛꯄ ꯈꯨꯗꯣꯡꯊꯤꯕ ꯊꯧꯗꯣꯛꯁꯤꯡꯗ ꯑꯁꯣꯛ ꯑꯄꯟ ꯅꯪꯕ ꯃꯇꯝꯗ ꯀꯔꯝꯅ ꯐꯥꯔꯁ ꯑꯦꯗ ꯄꯤꯕꯒꯤ ꯗꯥꯌꯤꯠꯇ ꯂꯧꯕ ꯉꯝꯕ ꯅꯥꯒꯔꯤꯛ ꯑꯃ ꯑꯣꯏꯕ ꯉꯝꯍꯟꯒꯅꯤ ꯍꯥꯏꯕꯒꯤ ꯃꯇꯥꯡꯗ ꯑꯈꯪ ꯑꯍꯩꯁꯤꯡꯅ ꯇꯥꯛꯄꯤ ꯇꯝꯕꯤꯈꯤ꯫ ꯕꯤꯁꯅꯨꯄꯨꯔ ꯖꯤꯂꯥꯒꯤ ꯇꯣꯉꯥꯟ ꯇꯣꯉꯥꯟꯕ ꯃꯐꯝꯁꯤꯡꯗ ꯆꯍꯤ 2 ꯆꯨꯞꯅ ꯂꯧ ꯄꯥꯟꯕ ꯌꯥꯗꯅ ꯂꯩꯔꯛꯄ ꯂꯧꯐꯝꯁꯤꯡ ꯆꯍꯤ ꯑꯁꯤꯗꯒꯤ ꯂꯧ ꯎꯕ ꯌꯥꯅꯕ ꯃꯔꯤ ꯂꯩꯅꯕꯁꯤꯡꯅ ꯄꯥꯏꯈꯠꯂꯛꯄ ꯊꯧꯔꯥꯡꯗ ꯃꯇꯦꯡ ꯄꯥꯡꯒꯅꯤ ꯍꯥꯏꯅ ꯃꯣꯏꯔꯥꯡ ꯀꯦꯟꯗ꯭ꯔ ꯑꯄꯨꯟꯕ ꯂꯧꯃꯤ ꯁꯤꯟꯃꯤ ꯑꯃꯁꯨꯡ ꯅꯨꯄꯤ ꯂꯨꯞꯅ ꯐꯣꯡꯗꯣꯛꯂꯤ꯫ ꯂꯧ ꯅꯤꯡꯊꯤꯅ ꯄꯥꯟꯕ ꯌꯥꯅꯕ ꯂꯧꯐꯝꯒ ꯇꯥꯏꯅꯕ ꯆꯤꯡꯒꯤ ꯁꯔꯨꯛꯁꯤꯡꯗ ꯁꯦꯀꯨꯔꯤꯇꯤ ꯃꯇꯤꯛ ꯆꯥꯅ ꯊꯝꯗꯨꯅ ꯉꯥꯛ ꯁꯦꯟꯅꯕꯁꯨ ꯂꯨꯞ ꯑꯁꯤꯒꯤ ꯆꯦꯔꯣꯜ ꯑꯃꯅ ꯍꯥꯏꯔꯤ꯫ ꯂꯧ ꯄꯥꯟꯕ ꯌꯥꯗꯕ ꯂꯧꯐꯝꯁꯤꯡꯒꯤ ꯂꯧꯄꯨꯁꯤꯡꯗ ꯃꯇꯤꯛ ꯆꯥꯕ ꯈꯦꯇꯤꯄꯨꯔꯣꯟ ꯄꯤꯅꯕꯁꯨ ꯍꯥꯏꯔꯤ꯫ ꯀꯛꯆꯤꯡ ꯃꯅꯤꯡ ꯆꯤꯡꯗ ꯊꯦꯡꯅꯕ ꯌꯣꯡ ꯏꯀꯥꯏꯊꯤꯕꯤ ꯑꯃ ꯉꯁꯤ ꯆꯥꯟꯗꯦꯜ ꯗꯤꯕꯤꯖꯟꯒꯤ DFO doctor N ꯃꯨꯅꯥꯜꯅ ꯂꯨꯆꯤꯡꯕ ꯀꯥꯡꯕꯨ ꯑꯃꯅ ꯀꯟꯈꯤꯕꯒ ꯂꯣꯏꯅꯅ ꯆꯔꯥꯡ ꯆꯤꯡꯒꯤ ꯑꯁꯣꯡꯕ ꯖꯪꯒꯜꯗ ꯊꯥꯗꯣꯛꯈ꯭ꯔꯦ꯫ ꯗꯥꯛꯇꯔ ꯃꯨꯅꯥꯜꯅ ꯍꯥꯏ, ꯍꯟꯗꯛ ꯃꯔꯛ ꯖꯪꯒꯜ ꯀꯣꯛꯊꯣꯛꯄ ꯑꯃꯗꯤ ꯁꯥꯕꯒꯤ ꯆꯥꯡ ꯈꯪꯍꯦꯟ ꯍꯦꯟꯒꯠꯂꯛꯄ ꯑꯁꯤꯗ ꯂꯝꯂꯛꯀꯤ ꯁꯥꯁꯤꯡ, ꯃꯔꯨꯑꯣꯏꯅ ꯌꯣꯡ ꯏꯀꯥꯏꯊꯤꯕꯤꯒꯨꯝꯕꯁꯤꯡ ꯌꯨꯝꯂꯛꯇ ꯆꯪꯂꯛꯄꯒꯤ ꯊꯧꯗꯣꯛ ꯀꯌꯥ ꯊꯣꯛꯂꯤ꯫ ꯃꯤ ꯃꯔꯛꯇ ꯑꯃꯗꯤ ꯌꯨꯝꯂꯛꯇ ꯆꯪꯂꯛꯄ ꯖꯤꯕꯁꯤꯡꯕꯨ ꯀꯟꯕꯤꯅꯕ ꯑꯄꯤꯜ ꯇꯧꯕꯒ ꯂꯣꯏꯅꯅ ꯑꯁꯤꯒꯨꯝꯕ ꯁꯥꯁꯤꯡ ꯊꯦꯡꯅꯔꯕꯗꯤ ꯃꯅꯥꯛ ꯅꯛꯄ ꯐꯣꯔꯦꯁꯠ ꯑꯣꯐꯤꯁꯇ ꯁꯤꯟꯅꯕꯤꯅꯕꯁꯨ ꯃꯍꯥꯛꯅ ꯍꯥꯏꯔꯤ꯫ ꯁꯦꯀ꯭ꯌꯨꯔꯤꯇꯤ ꯐꯣꯔꯁꯀ ꯃꯤꯌꯥꯝꯒꯒꯤ ꯃꯔꯛꯇ ꯃꯔꯤ ꯍꯦꯟꯅ ꯐꯒꯠꯍꯟꯅꯕꯒꯤ ꯄꯥꯟꯗꯝꯗ ꯑꯁꯥꯝ ꯔꯥꯏꯐꯜꯁꯅ ꯁꯦꯛꯃꯥꯏꯖꯤꯡ ꯄꯨꯂꯤꯁ ꯁ꯭ꯇꯦꯁꯟꯒꯤ OC, ꯏꯃꯥ ꯀꯩꯊꯦꯜꯒꯤ ꯅꯨꯄꯤꯁꯤꯡ, ꯍꯩꯅꯧꯕꯣꯛ ꯑꯃꯁꯨꯡ ꯋꯥꯏꯈꯣꯡꯒꯤ ꯃꯩꯔꯥ ꯄꯥꯏꯕꯤꯁꯤꯡ, ꯂꯝꯕꯣꯏ ꯈꯣꯡꯅꯥꯡꯈꯣꯡ ꯑꯃꯁꯨꯡ ꯎꯔꯤꯄꯣꯛꯀꯤ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡ, ꯄꯥꯠꯁꯣꯏ ꯋꯥꯔꯗ ꯃꯦꯝꯕꯔ, ꯊꯧꯕꯥꯜ ꯃꯍꯩꯔꯣꯏꯁꯤꯡꯒꯤ ꯌꯨꯅꯤꯌꯟ ꯑꯃꯗꯤ ꯈꯨꯜꯒꯤ ꯂꯨꯆꯤꯡꯕ ꯀꯌꯥꯒ ꯋꯥꯔꯤ ꯋꯥꯇꯥꯏ ꯁꯥꯟꯅꯈ꯭ꯔꯦ꯫ ꯑꯁꯥꯝ ꯔꯥꯏꯐꯜꯁꯅ ꯊꯥ ꯑꯁꯤꯒꯤ 2ꯗ ꯆꯥꯟꯗꯦꯜ ꯖꯤꯂꯥꯒꯤ ꯃꯣꯗꯤ ꯈꯨꯜꯗ ꯑꯦꯛꯁ ꯁꯔꯚꯤꯁꯃꯦꯟꯁꯤꯡꯒꯤ ꯑꯣꯏꯕ OPD service ꯑꯃꯁꯨ ꯍꯥꯡꯗꯣꯛꯇꯨꯅ ꯑꯍꯜ ꯑꯣꯏꯔꯕꯁꯤꯡ ꯑꯃꯗꯤ ꯃꯅꯨꯡ ꯍꯨꯟꯖꯤꯟꯕ ꯃꯐꯝꯁꯤꯡꯒꯤ ꯃꯤꯑꯣꯏꯁꯤꯡꯗ ꯑꯅꯥ ꯂꯥꯌꯦꯡꯒꯤ ꯈꯨꯗꯣꯡꯆꯥꯕꯁꯨ ꯐꯪꯍꯟꯈ꯭ꯔꯦ꯫ ꯇꯦꯡꯅꯧꯄꯜ ꯖꯤꯂꯥꯒꯤ ꯀ꯭ꯋꯥꯊꯥ ꯈꯨꯜꯗꯁꯨ ꯊꯥ ꯑꯁꯤꯒꯤ 2ꯗ ꯑꯁꯥꯝ ꯔꯥꯏꯐꯜꯁꯅ ꯃꯍꯩꯔꯣꯏꯁꯤꯡꯒ ꯎꯅꯕ ꯑꯃꯗꯤ ꯂꯦꯝꯅ ꯂꯥꯌꯦꯡꯕꯒꯤ ꯀꯦꯝꯞ ꯄꯥꯡꯊꯣꯛꯈ꯭ꯔꯦ꯫ ꯅꯤꯡꯊꯧꯖꯝ ꯁ꯭ꯌꯥꯝꯀꯦꯁꯣꯔꯅ ꯏꯕ ꯐꯟ ꯑꯣꯐ ꯄꯦꯗꯥꯒꯣꯖꯤ ꯀꯧꯕ ꯂꯥꯏꯔꯤꯛ ꯑꯃ ꯉꯁꯤ ꯇꯥꯛꯌꯦꯜꯗ ꯂꯩꯕ ꯁꯥꯏ ꯁꯦꯟꯇꯔꯒꯤ ꯑꯣꯗꯤꯇꯣꯔꯤꯌꯝꯗ ꯄꯥꯡꯊꯣꯛꯄ ꯑꯆꯝꯕ ꯊꯧꯔꯝ ꯑꯃꯗ ꯐꯣꯡꯈ꯭ꯔꯦ꯫ ꯀꯣꯃꯣꯜ ꯑꯦꯟ ꯀꯨꯃꯥꯔꯤ ꯐꯥꯎꯟꯗꯦꯁꯟ ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯙꯅꯃꯟꯖꯨꯔꯤ ꯌꯨꯅꯤꯚꯔꯁꯤꯇꯤꯒꯤ ꯍꯥꯟꯅꯒꯤ vice chancellor professor and ꯔꯥꯖꯃꯣꯍꯟ ꯁꯤꯡ, ꯁꯥꯏꯟꯁ ꯀꯝꯃꯨꯅꯤꯀꯦꯇꯔ ꯑꯃꯁꯨꯡ ꯑꯥꯀꯥꯁꯕꯥꯅꯤ ꯏꯝꯐꯥꯜꯒꯤ ꯍꯦꯗ ꯑꯣꯐ ꯄ꯭ꯔꯣꯒ꯭ꯔꯥꯝ ꯑꯣꯏꯔꯝꯕ ꯑꯙꯤꯀꯥꯔꯤꯃꯌꯨꯝ ꯒꯤꯠꯆꯟꯗ꯭ꯔ ꯁꯔꯃꯅꯆꯤꯡꯕ ꯁꯔꯨꯛ ꯌꯥꯈꯤ꯫ ꯑꯍꯨꯝꯂꯛꯁꯨꯕ ꯅꯣꯡꯊꯣꯝꯕꯝ ꯆꯟꯗ꯭ꯔꯀꯂꯥ ꯅꯤꯡꯁꯤꯡ ꯁꯥꯍꯤꯇ꯭ꯌ ꯃꯅꯥ 2025 ꯀꯩꯊꯦꯜꯂꯥꯛꯄꯝ ꯂꯟꯗꯟꯅ ꯏꯕ ꯋꯥꯔꯤ ꯃꯆꯥꯒꯤ ꯂꯥꯏꯔꯤꯛ ꯑꯃꯟꯕ ꯍꯤꯗ ꯄꯤꯔꯒꯅꯤ꯫ ꯔꯥꯏꯇꯔꯁ ꯀ꯭ꯂꯕ ꯃꯅꯤꯄꯨꯔ ꯅꯝꯕꯣꯜꯅ ꯄꯤꯕ ꯃꯅꯥ ꯑꯁꯤ ꯊꯥ ꯑꯁꯤꯒꯤ 26ꯇ ꯔꯣꯌꯦꯜ ꯑꯦꯀꯥꯗꯃꯤ ꯑꯣꯐ ꯂꯣ ꯑꯣꯏꯅꯥꯝꯒꯤ ꯑꯣꯗꯤꯇꯣꯔꯤꯌꯝꯗ ꯄꯥꯡꯊꯣꯛꯄ ꯊꯧꯔꯝ ꯑꯃꯗ ꯈꯨꯠꯁꯤꯟꯅꯒꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯑꯍꯥꯟꯕ World Audio Visual and Entertainment Summit ꯋꯦꯚꯁ 2025 ꯉꯁꯤ ꯃꯨꯝꯕꯥꯏꯗ ꯂꯣꯏꯁꯤꯜꯂꯒꯅꯤ꯫ ꯅꯨꯃꯤꯠ 4ꯅꯤ ꯆꯠꯊꯔꯛꯄ ꯃꯤꯐꯝ ꯑꯁꯤꯒꯤ ꯉꯁꯤ ꯑꯔꯣꯏꯕ ꯅꯨꯃꯤꯠꯇ ꯐꯤꯂꯝ ꯃꯦꯀꯤꯡꯒꯤ ꯃꯥꯁꯇꯔ ꯀ꯭ꯂꯥꯁ ꯑꯃꯁꯨꯡ ꯁꯪꯁꯀ꯭ꯔꯤꯇꯤꯒꯤ ꯊꯧꯔꯝꯁꯤꯡ ꯄꯥꯡꯊꯣꯛꯂꯤ꯫ ꯊꯧꯔꯝ ꯑꯁꯤ ꯍꯧꯈꯤꯕ ꯁꯒꯣꯜꯁꯦꯜ ꯅꯨꯃꯤꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯧꯗꯣꯛꯈꯤꯕꯅꯤ꯫ ꯃꯔꯛ ꯑꯁꯤꯗ ꯋꯦꯚꯁꯇ ꯁ꯭ꯇꯥꯔꯠ ꯑꯞ ꯑꯦꯛꯁꯦꯂꯔꯦꯇꯔ ꯄ꯭ꯔꯣꯒ꯭ꯔꯥꯝ ꯑꯃ ꯑꯣꯏꯔꯤꯕ ꯋꯦꯚꯁ ꯑꯦꯛꯁꯅ ꯁ꯭ꯇꯥꯔꯠ ꯑꯞ 15ꯔꯣꯝꯗ ꯁꯦꯜ ꯊꯥꯗꯔꯛꯅꯕ ꯄꯨꯛꯅꯤꯡ ꯆꯤꯡꯁꯤꯟꯈ꯭ꯔꯦ꯫ IAMAIꯒꯤ ꯆꯤꯐ ꯒ꯭ꯔꯣꯊ ꯑꯣꯐꯤꯁꯔ ꯁꯟꯗꯤꯞ ꯒ꯭ꯔꯤꯟꯒ꯭ꯔꯥꯟꯅ ꯍꯥꯏ, ꯋꯦꯕ ꯑꯦꯛꯁꯀꯤꯗꯃꯛ ꯄꯨꯟꯅ ꯑꯦꯄ꯭ꯂꯤꯀꯦꯁꯟ 1000 ꯔꯣꯝ ꯄꯤꯈꯠꯂꯛꯈ꯭ꯔꯦ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯕꯟꯗꯤ ꯁꯟꯖꯣꯏ ꯀꯨꯃꯥꯔꯅ ꯃꯥꯋꯤꯁꯁꯤꯡꯒ ꯋꯥꯔꯤ ꯁꯥꯅꯕꯒꯤ ꯋꯥꯐꯝ ꯂꯩꯇꯦ ꯍꯥꯏꯅ ꯁꯦꯡꯗꯣꯛꯈ꯭ꯔꯦ꯫ ꯃꯍꯥꯛꯅ ꯍꯥꯏ, ꯅꯣꯡꯃꯩ ꯄꯥꯏꯕ ꯑꯃꯁꯨꯡ ꯃꯔꯥꯜ ꯂꯩꯇꯕ ꯃꯤꯑꯣꯏꯁꯤꯡ ꯍꯥꯠꯄꯁꯤꯡꯒ ꯀꯩꯗꯧꯉꯩꯗꯁꯨ ꯋꯥꯔꯤ ꯁꯥꯅꯔꯣꯏ꯫ ꯇꯦꯂꯪꯒꯅꯥꯒꯤ ꯀꯔꯤꯝꯅꯒꯔ ꯖꯤꯂꯥꯒꯤ ꯀꯣꯇꯥꯄꯜꯂꯤꯗ ꯄꯥꯡꯊꯣꯛꯄ ꯊꯧꯔꯝ ꯑꯃꯗ ꯋꯥ ꯉꯥꯡꯕꯗ ꯃꯟꯇ꯭ꯔꯤꯅ ꯍꯥꯏ, ꯃꯥꯋꯤꯁꯁꯤꯡꯅ ꯈꯨꯠꯂꯥꯏ ꯊꯥꯗꯣꯛꯇ꯭ꯔꯕꯗꯤ ꯃꯈꯣꯏꯒ ꯋꯥꯔꯤ ꯁꯥꯅꯕꯒꯤ ꯋꯥꯐꯝ ꯈꯟꯅꯕ ꯇꯧꯔꯣꯏ꯫ ꯃꯍꯥꯛꯅ ꯍꯥꯏ, ꯀꯣꯡꯒ꯭ꯔꯦꯁ, BJP ꯑꯃꯁꯨꯡ TDP ꯌꯥꯎꯅ ꯇꯣꯉꯥꯟ ꯇꯣꯉꯥꯟꯕ ꯔꯥꯖꯅꯤꯇꯤ ꯗꯣꯜꯁꯤꯡꯒꯤ ꯂꯨꯆꯤꯡꯕ ꯀꯌꯥ ꯃꯥꯋꯤꯁꯁꯤꯡꯅ ꯍꯥꯠꯈꯤ꯫ ꯉꯁꯤꯗꯒꯤ ꯍꯧꯔꯒ ꯊꯥ ꯑꯁꯤꯒꯤ 7 ꯐꯥꯎꯕ ꯏꯇꯂꯤꯒꯤ ꯃꯤꯂꯟꯗ ꯄꯥꯡꯊꯣꯛꯀꯗꯕ ꯑꯦꯁꯤꯌꯥꯟ ꯗꯤꯕꯂꯞꯃꯦꯟꯠ ꯕꯦꯡꯛ, ADBꯒꯤ ꯕꯣꯔꯗ ꯑꯣꯐ ꯒꯕꯔꯅꯔꯁꯀꯤ 58ꯁꯨꯕ ꯆꯍꯤꯒꯤ ꯃꯤꯐꯝꯗ ꯀꯦꯟꯗ꯭ꯔꯒꯤ ꯁꯦꯜ ꯊꯨꯝ ꯑꯃꯁꯨꯡ ꯀꯣꯔꯄꯣꯔꯦꯠ ꯑꯦꯐꯤꯌꯔꯁ ꯃꯟꯇ꯭ꯔꯤ ꯅꯤꯔꯃꯂꯥ ꯁꯤꯇꯥꯔꯥꯃꯟꯁꯨ ꯁꯔꯨꯛ ꯌꯥꯒꯅꯤ꯫ ꯃꯍꯥꯛꯀꯤ ꯈꯣꯡꯆꯠ ꯑꯁꯤꯗ ꯃꯟꯇ꯭ꯔꯤꯅ ꯏꯇꯂꯤ, ꯖꯄꯥꯟ ꯑꯃꯁꯨꯡ ꯚꯨꯇꯥꯟꯒꯤ ꯁꯦꯜ ꯊꯨꯝ ꯃꯟꯇ꯭ꯔꯤꯁꯤꯡ ꯑꯃꯗꯤ ꯏꯟꯇꯔꯅꯦꯁꯅꯦꯜ ꯑꯣꯔꯒꯅꯥꯏꯖꯦꯁꯟꯁꯤꯡꯒꯤ ꯑꯇꯩ ꯂꯨꯆꯤꯡꯕ ꯀꯌꯥꯒꯁꯨ ꯋꯥꯔꯤ ꯁꯥꯅꯒꯅꯤ꯫ ꯁ꯭ꯔꯤꯃꯇꯤ ꯁꯤꯇꯥꯔꯥꯃꯟꯅ ꯃꯤꯂꯟꯗ ꯂꯩꯕ ꯚꯥꯔꯠ ꯃꯆꯥꯁꯤꯡꯒꯁꯨ ꯋꯥꯔꯤ ꯁꯥꯅꯒꯅꯤ ꯑꯃꯁꯨꯡ ꯕꯣꯀꯣꯅꯤ ꯌꯨꯅꯤꯚꯔꯁꯤꯇꯤꯗ Balancing Economic and Climate Resilience ꯍꯥꯏꯕꯁꯤꯗ ꯄꯥꯡꯊꯣꯛꯄ ꯃꯤꯐꯝꯒꯤ ꯄ꯭ꯂꯤꯅꯔꯤ ꯁꯦꯁꯟꯗ ꯋꯥ ꯉꯥꯡꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯅ꯭ꯌꯨ ꯗꯦꯜꯂꯤꯗ ꯂꯩꯕ ꯃꯍꯥꯛꯀꯤ ꯌꯨꯝꯗ ꯉꯁꯤ ꯑꯦꯌꯔ ꯁ꯭ꯇꯥꯐꯀꯤ ꯃꯀꯣꯛ ꯑꯦꯌꯔ ꯆꯤꯐ ꯃꯥꯔꯁꯦꯜ AP ꯁꯤꯡꯒ ꯎꯅꯈ꯭ꯔꯦ꯫ ꯄꯍꯜꯒꯥꯝ ꯇꯦꯔꯔ ꯑꯦꯇꯦꯛꯀꯤ ꯃꯇꯨꯡꯗ ꯚꯥꯔꯠ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯎꯪꯈꯠꯅꯕꯒꯤ ꯐꯤꯕꯝ ꯍꯦꯟꯒꯠꯂꯛꯂꯤꯉꯩ ꯆꯩꯔꯛ ꯑꯁꯤꯗ ꯄ꯭ꯔꯙꯥꯟ ꯃꯟꯇ꯭ꯔꯤꯅ ꯁ꯭ꯔꯤ ꯁꯤꯡꯒ ꯎꯅꯈꯤꯕꯅꯤ꯫ ꯍꯧꯖꯤꯛ ꯁꯥꯟꯅꯕꯒꯤ ꯄꯥꯎ ꯋꯥꯏꯈꯣꯝ ꯆꯤꯇ꯭ꯔꯙꯅꯤꯗꯒꯤ꯫ ꯈꯦꯂꯣ ꯏꯟꯗꯤꯌꯥ ꯌꯨꯊ ꯒꯦꯝꯁ 2025 ꯍꯧꯖꯤꯛ ꯉꯥꯏꯍꯥꯛꯀꯤ ꯃꯃꯥꯡꯗ ꯕꯤꯍꯥꯔꯒꯤ ꯄꯠꯅꯥꯗ ꯂꯩꯕ ꯄꯇꯂꯤꯄꯨꯇ꯭ꯔ ꯁ꯭ꯄꯣꯔꯠꯁ ꯀꯝꯄ꯭ꯂꯦꯛꯁꯇ ꯍꯧꯗꯣꯛꯈ꯭ꯔꯦ꯫ ꯍꯧꯗꯣꯛꯄꯒꯤ ꯊꯧꯔꯝꯗ ꯀꯦꯟꯗ꯭ꯔꯒꯤ ꯁ꯭ꯄꯣꯔꯠꯁ ꯃꯟꯇ꯭ꯔꯤ ꯗꯣꯛꯇꯔ ꯃꯟꯁꯨꯈ ꯃꯟꯗꯚꯤꯌꯥ ꯑꯃꯁꯨꯡ ꯕꯤꯍꯥꯔꯒꯤ ꯃꯨꯈ꯭ꯌ ꯃꯟꯇ꯭ꯔꯤ ꯅꯤꯇꯤꯁ ꯀꯨꯃꯥꯔ ꯁꯔꯨꯛ ꯌꯥꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯁꯨ ꯍꯧꯗꯣꯛꯄꯒꯤ ꯊꯧꯔꯝꯗ ꯚꯤꯗꯤꯑꯣ ꯀꯟꯐꯔꯦꯟꯁꯤꯡꯒꯤ ꯈꯨꯠꯊꯥꯡꯗ ꯃꯦꯁꯦꯖ ꯄꯤꯒꯅꯤ꯫ ꯒꯦꯝꯁ ꯑꯁꯤꯗ ꯁꯥꯟꯅꯔꯣꯏ 8,500 ꯍꯦꯟꯕꯅ ꯇꯣꯉꯥꯟ ꯇꯣꯉꯥꯟꯕ ꯃꯁꯥꯟꯅ 28ꯗ ꯑꯊꯣꯏ ꯑꯍꯦꯟ ꯇꯥꯟꯅꯒꯅꯤ꯫ ꯒꯦꯝꯁ ꯑꯁꯤ ꯊꯥ ꯑꯁꯤꯒꯤ 15 ꯐꯥꯎꯕ ꯆꯠꯊꯒꯅꯤ꯫ ꯁꯥꯏꯀ꯭ꯂꯤꯡ, ꯁꯨꯇꯤꯡ ꯑꯃꯗꯤ ꯑꯦꯊꯂꯦꯇꯤꯛ ꯃꯁꯥꯟꯅꯁꯤꯡꯅ ꯅ꯭ꯌꯨ ꯗꯦꯜꯂꯤꯗ ꯗꯤꯜꯂꯤꯗ ꯄꯥꯡꯊꯣꯛꯀꯅꯤ꯫ ꯑꯅꯤꯁꯨꯕ ꯄ꯭ꯔꯤꯃꯤꯌꯔ ꯂꯤꯒ ꯐꯨꯠꯕꯣꯜ 2025-26ꯀꯤ ꯉꯁꯤ ꯑꯥꯔꯇꯤꯐꯤꯁꯤꯌꯦꯜ ꯇꯔꯐ ꯒ꯭ꯔꯥꯎꯟ ꯂꯝꯂꯣꯡ ꯊꯣꯡꯈꯣꯡꯗ ꯁꯥꯟꯅꯈꯤꯕ ꯃꯦꯆꯇ UDOꯅ ꯈꯦꯇ꯭ꯔꯤ ꯏꯔꯤꯜ ꯃꯄꯥꯜ ꯌꯨꯊ ꯀ꯭ꯂꯕꯄꯨ ꯄꯥꯟꯖꯜ 2-1ꯗ ꯊꯣꯏꯈ꯭ꯔꯦ꯫ ꯑꯍꯨꯝꯁꯨꯕ MNCA Women's Under 19 One Day Trophy 2024-25ꯒꯤ ꯉꯁꯤ ꯁꯥꯟꯅꯈꯤꯕ ꯃꯦꯆꯁꯤꯡꯗ ꯊꯥꯎ ꯊꯥꯡꯃꯩꯕꯟꯅ ꯑꯜ ꯑꯃꯤꯟ ꯂꯤꯂꯣꯡꯕꯨ ꯋꯤꯀꯦꯠ 7ꯇ, ꯔꯨꯜ ꯃꯩꯇ꯭ꯔꯝꯅ LCC ꯂꯝꯁꯥꯡꯕꯨ ꯋꯤꯀꯦꯠ 9ꯗ, PTCC ꯄꯥꯠꯁꯣꯏ ꯄꯥꯔꯠ 3ꯅ CYSA ꯈꯥꯉꯕꯣꯛꯄꯨ ꯔꯟ 219ꯗ, ꯁꯥꯏꯀ꯭ꯂꯣꯟ ꯊꯥꯡꯃꯩꯕꯟꯅ KSDO ꯀ꯭ꯌꯥꯝꯒꯩꯕꯨ ꯔꯟ 248ꯗ ꯑꯃꯗꯤ ꯃꯣꯗꯦꯜ ꯁꯤꯡꯖꯃꯩ ꯆꯤꯉꯥꯃꯈꯥꯅ ꯔꯦꯁ ꯈ꯭ꯋꯥꯏ ꯅꯒꯥꯃꯄꯥꯜꯕꯨ ꯔꯟ 183ꯗ ꯊꯣꯏꯈ꯭ꯔꯦ꯫ ꯑꯍꯨꯝꯁꯨꯕ ꯃꯥꯏꯄꯥꯛꯄꯤ ꯃꯦꯃꯣꯔꯤꯌꯦꯜ ꯇ꯭ꯔꯣꯐꯤ 2025ꯒꯤ ꯉꯁꯤ ꯁꯥꯟꯅꯈꯤꯕ ꯃꯦꯆꯁꯤꯡꯗ WAC ꯁꯤꯡꯖꯃꯩ ꯑꯃꯗꯤ SDO ꯁꯤꯡꯖꯃꯩ ꯄꯥꯟꯖꯜ 2-2 ꯆꯟꯅꯗꯨꯅ ꯗ꯭ꯔꯣ ꯆꯠꯈ꯭ꯔꯦ꯫ ꯑꯇꯣꯞꯄ ꯃꯦꯆꯁꯤꯡꯗ ꯈꯨꯔꯥꯏ FCꯅ ꯁꯨꯔ ꯍꯣꯁꯄꯤꯇꯥꯜ FCꯕꯨ ꯄꯥꯟꯖꯜ 2-1ꯗ ꯑꯃꯗꯤ ꯐꯨꯠꯕꯣꯜ ꯂꯚꯔꯁ ꯃꯅꯤꯄꯨꯔꯅ RSFC ꯁꯟꯖꯦꯟꯕꯝꯕꯨ ꯄꯥꯟꯖꯜ 6-0ꯗ ꯊꯣꯏꯈ꯭ꯔꯦ꯫ 10ꯁꯨꯕ Late Th Kumar Singh Memorial State Level League cum Knockout Open Tournament 2025ꯒꯤ ꯉꯁꯤ ꯁꯥꯟꯅꯈꯤꯕ ꯑꯍꯥꯟꯕ ꯀ꯭ꯋꯥꯔꯇꯔ ꯐꯥꯏꯅꯦꯜ ꯃꯦꯆꯇ ꯀꯦꯅꯦꯗꯤ FC ꯕꯤꯁꯅꯨꯄꯨꯔꯅ ꯃꯣꯏꯔꯥꯡꯆꯥ FC ꯃꯣꯏꯔꯥꯡ ꯈꯨꯅꯧꯕꯨ ꯄꯥꯟꯖꯤꯜ 3-1ꯗ ꯊꯣꯏꯈ꯭ꯔꯦ꯫ ꯋꯥꯁꯤꯡꯇꯟ꯫ ꯊꯥꯒꯠꯆꯔꯤ ꯆꯤꯇ꯭ꯔꯙꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯨꯃꯤꯠ 5ꯅꯤ ꯆꯠꯊꯒꯗꯕ ꯑꯦꯅꯨꯋꯦꯜ ꯑꯥꯔꯠ ꯑꯦꯛꯖꯤꯕꯤꯁꯟ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯑꯥꯔꯠ ꯒꯦꯂꯔꯤꯗ ꯍꯧꯗꯣꯛꯈ꯭ꯔꯦ꯫ ꯏꯂꯦꯛꯁꯟ ꯀꯃꯤꯁꯟ ꯑꯣꯐ ꯏꯟꯗꯤꯌꯥꯅ ꯃꯤꯈꯜꯒ ꯃꯔꯤ ꯂꯩꯅꯕ ꯊꯕꯛ ꯊꯧꯔꯝꯁꯤꯡꯒꯤꯗꯃꯛ ꯁꯤꯡꯒꯜ ꯄꯣꯏꯟꯠ ꯑꯦꯞ ECINET ꯑꯊꯨꯕ ꯃꯇꯝꯒꯤ ꯃꯅꯨꯡꯗ ꯄꯨꯊꯣꯛꯂꯒꯅꯤ꯫ ꯑꯍꯥꯟꯕ World Audio Visual and Entertainment Summit WAVES 2025 ꯉꯁꯤ ꯃꯨꯝꯕꯥꯏꯗ ꯂꯣꯏꯁꯤꯜꯂꯒꯅꯤ꯫ ꯅꯨꯃꯤꯠ 4ꯅꯤ ꯆꯠꯊꯔꯛꯄ ꯃꯤꯐꯝ ꯑꯁꯤꯒꯤ ꯉꯁꯤ ꯑꯔꯣꯏꯕ ꯅꯨꯃꯤꯠꯇ ꯐꯤꯂꯝ ꯃꯦꯀꯤꯡꯒꯤ ꯃꯥꯁꯇꯔ ꯀ꯭ꯂꯥꯁ ꯑꯃꯁꯨꯡ ꯁꯪꯁꯀ꯭ꯔꯤꯇꯤꯒꯤ ꯊꯧꯔꯝꯁꯤꯡ ꯄꯥꯡꯊꯣꯛꯂꯤ꯫ ꯊꯧꯔꯝ ꯑꯁꯤ ꯍꯧꯈꯤꯕ ꯁꯒꯣꯜꯁꯦꯟ ꯅꯨꯃꯤꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯧꯗꯣꯛꯈꯤꯕꯅꯤ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯕꯟꯗꯤ ꯁꯟꯖꯣꯏ ꯀꯨꯃꯥꯔꯅ ꯃꯥꯋꯤꯁꯁꯤꯡꯒ ꯋꯥꯔꯤ ꯁꯥꯅꯕꯒꯤ ꯋꯥꯐꯝ ꯂꯩꯇꯦ ꯍꯥꯏꯅ ꯁꯦꯡꯗꯣꯛꯈ꯭ꯔꯦ ꯑꯃꯁꯨꯡ ꯈꯦꯂꯣ ꯏꯟꯗꯤꯌꯥ ꯌꯨꯊ ꯒꯦꯝꯁ 2025 ꯉꯁꯤꯗꯒꯤ ꯕꯤꯍꯥꯔꯒꯤ ꯄꯥꯠꯅꯥꯗ ꯍꯧꯈ꯭ꯔꯦ꯫ ꯄꯥꯎ ꯂꯣꯏꯖꯔꯦ꯫